Nupana ngamdana nupido mayum handabi machegi mayumda adumak leiri. Irangde mamana makhoidagi helibani. Mamtana makhoi pabo aikhoi ani wamta thanasiba. Nongmata so harauna wari sanasi kaidobage. Hey, ngaurabani nangbo. Handak mara kainum tawiko. Amukna khangsaw sawni, amukna sawro. Hojikna wari sanasi. As, phalgado kadaida nongta thongkhose yari. Pension phangdoba chahi amani ta ngairabani. Ahenba thabak tawruranu kaidorage. Hayuni, nangna kari hainingba ado. Aidine, icha thoibase luhongbiba pam. Masada aikhoina hanadi haikre. Adubu amuk haiba haurasido. Mana mayum makai panbadudanine aina pamise. Adubu masana pamjadi na koi chenchilisi kari upay amuk leirige. Nang shongta khandana hayuni. Migi macha haizaluraga amuk chopna roidrawani. O choplay da pamisakto thiragane haina bataredana. Ichana kari pamba hangaga. Aigi wadine athobada hongbirasi. Nang na pamjaba namau uiningbaga di leirabo. Icha thoibana pame haiduna puraklaba misakto aigi di yare. Hey, aduda puraknaba natro. Ha, haibada salan chanarise. Nang si karimte hek khangdeda. Ado, ayamadi haudokning. Kana haudok seba. Aikhoi mau ahalgi manaw nupi se. Aidi, madum yam pamjayda. Hey, chatnaba wa hayuda. Hanu thangda mina ngaure haina sonabadu pambro. Machina leiriba yumsida amuk mau oiba hongnabrane he. Karino, film lila wariga amata tadro, padro, khangdro. Sigumba se khare yengwa haiba natraba. Nang na ngangibadu oibada khara wana thokaniko. Mina taraga nuknadoba ithakta wa ngangnaba shinganu. Ado, icha thoibana pamisidi. Hai, shengabana hai thoibana pame haiba. Imung anigi marakta lanjaw thokdringai aina kalhaune. To, sidani, aina khainase na haidoise. Hai, shonu chuba mina ngangdoba wado nangna ingonda ngango haideko. Atopa migi barisasi, pharaktaba wadi nganganu. Aikhoi ipamgi maningda leibado chak manaba nupada machin manaw leirini. Adusu karimta hainade. Minadi kai haine. Ha, khara nukne aduna taba karimta haide. Hoi, tawbabudi leikaiga jangnade makhoi imungdo. Mathong maram khangdabali chachajato nangna yumsida chathanba pamlibanine. Hera, mathong maram khangdaba haidi kaino. Aisu aina pamba imaudo khut thenbani. Makhoi pabungna laudoba nupi nate pamdrasu to'o. Mana do machum sarisi yengune. Mamata, kaidore. Ha, angang khaitani ko yam phajade. Manaw nupi she khoida leiribani. Mina khangkhradi kari ahallamanno haina kinine he. Aine, ai lai ningani. O ningo. Nga atekpadu khara tawraga thambige. Mapung phana ningnaba. Ho sadine ram haktaktagi chare. Puk thanna charaga lai ningba karimta kaiba leite. Adubo aina lai ningba hauradine icha atombaga natana atopa wari sanaroi. Sengabo. Hera, aduk usittaba. Haujiktagi haurage lai ningba. Kau ngangba khumdraga khangdawni. Hai, kana na kubudi khumdoino. Thoiba nataba. Adu hana khumam. Ho maugi imungi miga di kaunani. Noi atay di kaunararoi. Mamta aise khara usit handa mathau tare. Iti khanghangi. Masidi phajana ngauridana. Makha tabide. Pura angang machani. Onsinduna sauri haibadi utle. Machani pa ahal changakpaduda phamlambadu phuk haugatli. Thongjin romda prap thoke. Mama, kaida no dugam phingna. Hai, nangna hainingbado aingonda hai. Ngasidagine aikhoiga wa ngangnararoi hairabani namase. Adudi kaige. Ha, ahal na ngang onthoradi karimta upai leiba nateda. Nangdi thabak chatloidro pung 8 heleene. Chattoini makhada rashtriyoy babala awi. Tombibu yumda purage haina pabung suuna haunaba na kauba lakpani. Thongjinda lumlaga taramba mamado mangol tamna chenthokibagi phibamdo angakpani. Dorianna mashibu karam ngangna sigene. Baba, mama na trozikido. Pabunga sauna khibro sumain toisibo. Aina hairisinine angang olabani. Aisu college chattoini unarurasi. Chaga di pitha abana tro. Ohoi pabo. Migi mapana machaningol lawlak chabado. Magi mapot maral huran khiba singai mating thokai saurami. Mamtana aikhoida leiba karisu kaidabra khali. Hekta nang horare matagum lawba lakpasidi aikhoi khara nungaite. Itaima, aishu leijasanu na khanbani.
ꯑꯗꯨꯕꯨ ꯑꯁꯣꯝꯗ ꯂꯩꯇꯕ ꯌꯥꯗꯕ ꯃꯇꯥꯡ ꯑꯣꯏꯕꯗꯨꯗ ꯂꯧꯕ ꯂꯥꯛꯄꯅꯤ. ꯍꯣꯏ, ꯑꯗꯨꯁꯨ ꯑꯣꯏꯔꯝꯅꯤ. ꯑꯗꯣ ꯃꯇꯥꯡꯗꯣ ꯀꯩꯅꯣ ꯍꯥꯏꯕꯗꯣ ꯑꯩꯈꯣꯏꯁꯨ ꯈꯪꯕꯗꯤ ꯌꯥꯏꯗꯅ. 이때이마, 이자 닝월 윰다 꾸이나 탐바시 아이나수 빰데, 마마나수 쾌다데도. 자히 마땅수 야레, 마보 하이나 싱나바 락레, 마탕 합다다 와로이폿 부라세나 렙나레. 맘땅ꯉꯛꯅ, ꯑꯩꯈꯣꯏꯗꯗꯤ ꯑꯗꯨꯒꯤ ꯄꯥꯎ ꯑꯃꯠꯇ ꯈꯪꯍꯟꯗꯕ. ꯃꯧꯅꯁꯨ ꯍꯥꯏꯗꯦ, ꯏꯕꯦꯝꯃꯅ ꯍꯥꯏꯕꯁꯨ ꯅꯠꯇꯦ. ꯑꯩꯗꯤ ꯄꯨꯔꯥ ꯉꯛꯑꯦꯗꯅ. ꯑꯁ, ꯀꯩꯅꯣꯝ ꯇꯧꯔꯤꯁꯤꯗꯤ. 이마기 ꯊꯣꯏꯕ, 이마기 ꯂꯋꯥꯏꯁꯦ 이ꯁꯤꯡ ꯑꯏꯪꯕ ꯑꯝꯇ ꯍꯥꯞꯄꯨ ꯂꯥꯎꯅꯦ ꯅꯪꯕꯣ. ꯀꯔꯥꯏꯗ ꯂꯩꯒꯦ? ꯁ꯭ꯋꯥꯏꯗ ꯑꯃꯨꯛ ꯇꯧꯔꯝꯂꯕ꯭ꯔꯥ? ꯑꯣꯖꯥꯕꯨ ꯏꯇꯩꯃꯗ ꯍꯥꯟꯅ ꯄꯥꯎ ꯄꯤꯍꯧꯗꯕꯒꯤ ꯋꯥꯔꯨꯔ ꯃꯥꯜꯂꯦ. ꯅꯨꯄꯥ ꯃꯌꯨꯝꯅ ꯇꯛꯁꯤꯜꯂꯛꯄꯗ ꯑꯩꯈꯣꯏꯁꯨ ꯎꯄꯥꯏ ꯂꯩꯇꯦ. ꯅꯠꯇꯦ, ꯅꯣꯏꯕꯨ ꯏꯕꯦꯝꯃꯒꯤ ꯃꯈꯥ ꯇꯝꯊꯍꯟꯕꯒꯤ ꯃꯇꯥꯡꯗꯤ ꯀꯔꯤꯝꯇ ꯍꯥꯏꯅꯗꯕ꯭ꯔꯣ? ꯑꯗꯨꯁꯨ ꯏꯇꯩꯃ ꯅꯨꯄꯥ ꯃꯌꯨꯝꯗ ꯂꯩꯔꯒ ꯑꯗꯨꯝ ꯇꯝꯕꯒꯤ ꯋꯥ ꯍꯥꯏ. ꯇꯣꯝꯕꯤꯅꯁꯨ ꯇꯞꯅ ꯈꯟꯅꯁꯦ ꯍꯥꯏꯕꯅꯤ. ꯑꯩꯒ ꯃꯃꯥꯒꯅꯗꯤ ꯊꯨꯖꯤꯟꯕ ꯄꯥꯝꯂꯕ. 이마기 ꯊꯣꯏꯕ, ꯅꯪꯕꯨ ꯀꯔꯤ ꯂꯝꯗ ꯂꯩꯒꯦ ꯋꯥꯅꯤ? 이마, ꯊꯣꯏꯕꯗꯣ ꯇꯣꯝꯕꯤ ꯍꯣꯁꯄꯤꯇꯥꯜꯗꯩ ꯂꯧꯅꯤ ꯊꯣꯛꯈꯤꯕꯅꯤ. ꯃꯃꯥ ꯏꯁꯤꯡ ꯄꯨꯖꯔꯛꯑꯣ ꯍꯥꯏꯕ꯭ꯔꯣ? ꯀꯧꯔꯛꯀꯅꯨ, ꯅꯈꯣꯏ ꯑꯃꯠꯇꯅꯦ ꯑꯩꯒ ꯉꯥꯡꯅꯔꯣꯏ. ꯃꯃꯥ, ꯀꯣꯛ ꯉꯥꯎꯔꯗꯤ ꯉꯥꯏꯍꯥꯛ ꯄꯣꯊꯥꯁꯤ, ꯅꯃꯧ ꯏꯁꯤꯡ ꯄꯨꯖꯔꯛꯀꯦ. ꯉꯥꯎꯒꯦ ꯉꯥꯎꯁꯅꯨ, ꯀꯌꯥꯝ ꯀꯨꯏꯅ ꯉꯥꯎꯕ ꯌꯦꯡꯒꯦ. ꯑꯩꯅꯦ ꯍꯟꯗꯛꯀꯤ ꯃꯇꯥꯡꯁꯤꯗꯤ ꯄꯦꯟꯗꯦꯀꯣ, ꯑꯩꯈꯣꯏꯕꯨ ꯃꯤꯇꯣꯞ ꯑꯣꯏꯅ ꯎꯔꯝꯕꯁꯦ. ꯍꯩ, ꯌꯥꯝ ꯍꯩꯅꯗꯦꯀꯣ ꯃꯃꯥ, ꯃꯤꯒꯤ ꯃꯃꯥꯡꯁꯤꯗ, ꯑꯉꯥꯡꯁꯨ ꯅꯠꯇꯦ. ꯍꯥꯟꯅ ꯍꯥꯏꯖꯍꯧꯗ꯭ꯔꯦ, ꯃꯁꯤꯃꯗꯤ ꯑꯩꯈꯣꯏꯅ ꯁꯣꯏꯕꯅꯤ ꯏꯇꯩꯃ. ꯋꯥꯔꯣꯏꯄꯣꯠ ꯅꯨꯃꯤꯠꯇ ꯉꯟꯇꯥ ꯂꯥꯛꯄꯤꯌꯨꯀꯣ. ꯃꯥ ꯂꯥꯛꯇ꯭ꯔꯁꯨ ꯑꯩ ꯂꯥꯛꯅꯤ. ꯑꯉꯥꯡ ꯀꯟꯅ ꯑꯣꯜꯂꯛꯂꯤꯕꯅꯤ ꯇꯧꯔꯤꯁꯦ. ꯏꯃꯨꯡꯗ ꯆꯪꯈ꯭ꯔꯤꯁꯦ ꯌꯦꯡꯉꯨ. ꯃꯃꯥꯁꯦ ꯍꯥꯟꯅꯒ ꯃꯥꯟꯅꯗ꯭ꯔꯦ. ꯊꯣꯏꯕꯅ ꯍꯥꯏꯔꯗꯤ ꯐꯖꯅ ꯒ꯭ꯌꯥꯟ ꯇꯥꯕꯁꯨ ꯌꯥꯏꯗ. ꯁꯣꯏꯗꯅ ꯂꯥꯛꯍꯟꯒꯦ. ꯑꯩꯅꯁꯨ ꯄꯥꯎꯗꯤ ꯍꯥꯏꯔꯞ ꯍꯧꯗꯣꯛꯂꯝꯕꯅꯤ. ꯅꯨꯄꯥ ꯃꯌꯨꯝꯅ ꯈꯔ ꯊꯨꯖꯤꯟꯕꯗꯨꯗ ꯎꯄꯥꯏ ꯂꯩꯈꯤꯗꯕꯅꯤ. ꯌꯥꯏꯗ, ꯀꯩꯁꯨ ꯀꯥꯏꯗꯦ. ꯑꯗꯣ ꯕꯕꯥ, ꯇꯣꯝꯕꯤꯅꯗꯤ ꯀꯩ ꯍꯥꯏꯔꯤꯒꯦ? ꯃꯥꯒꯤꯗꯤ ꯇꯞꯅ ꯈꯟꯅꯁꯤ ꯍꯥꯏ. ꯑꯗꯨꯕꯨ ꯌꯥꯕ ꯅꯠꯇꯦꯅꯤ. ꯃꯥꯒꯤ ꯀꯨꯊꯤꯗ ꯗꯁꯥ ꯄꯥꯡꯗꯦ ꯍꯥꯏꯔꯤꯕꯅꯤ. ꯃꯌꯨꯝ ꯃꯀꯩ ꯄꯥꯜꯂꯗꯤ ꯀꯣꯛꯑꯣ ꯍꯥꯏꯕꯁꯨ ꯂꯩꯔꯤ. ꯅꯤꯄꯥꯗꯤ ꯀꯩ ꯂꯝꯗꯒꯤꯅꯣ? ꯀꯔꯤ ꯍꯣꯠꯅꯔꯤ? ꯃꯥꯁꯨ ꯗꯣꯛꯇꯔ ꯑꯣꯏꯕ꯭ꯔꯣ? ꯑꯣꯖꯥ, ꯗꯣꯛꯇꯔꯗꯤ ꯅꯠꯇꯦ. UBI ꯕꯦꯡꯛꯇ ꯑꯦꯁꯤꯁꯇꯦꯟꯠ ꯃꯦꯅꯦꯖꯔ ꯑꯣꯏꯔꯤ. ꯂꯝꯗꯤ ꯑꯩꯈꯣꯏꯒ ꯈꯔ ꯂꯥꯞꯅꯩ. ꯃꯈꯣꯏꯅ ꯈꯨꯔꯥꯏꯅꯤ. ꯑꯩꯈꯣꯏ ꯊꯣꯏꯕꯒꯤꯁꯨ ꯈꯨꯔꯥꯏꯗꯒꯤ ꯍꯥꯏꯅꯒꯦ ꯇꯧꯔꯤꯅꯤ. ꯃꯥꯕꯨ ꯌꯥꯝ ꯄꯥꯝꯖꯕ ꯅꯨꯄꯤ ꯑꯃ ꯂꯩ ꯍꯥꯏꯕꯗꯨꯗ. ꯑꯗꯨꯁꯨ ꯈꯟꯅꯁꯤ. ꯃꯇꯥꯡ ꯃꯇꯝ ꯆꯥꯔꯤꯉꯩꯗ ꯂꯨꯍꯣꯡꯕꯤꯕ, ꯃꯁꯤꯅ ꯐꯔꯕꯅꯤ. ꯑꯩꯒꯤꯅ ꯏꯆꯥ ꯅꯤꯄꯥꯅꯤꯗꯣ ꯆꯍꯤ ꯑꯃꯒꯤ ꯃꯅꯨꯡꯗ ꯊꯤꯕꯤꯕ ꯍꯥꯏꯗꯨꯅꯤ. ꯕꯤꯔꯦꯟꯅ. ꯑꯩꯅꯁꯨ ꯑꯐꯕ ꯅꯤꯡꯉꯣꯜ ꯇꯥꯔꯛꯂꯗꯤ ꯄꯥꯎ ꯍꯥꯏꯖꯔꯛꯀꯦ. ꯌꯥꯝ ꯅꯨꯡꯉꯥꯏꯖꯩ. ꯐꯔꯦꯗ, ꯅꯤꯄꯥ ꯃꯁꯥꯗꯨ ꯊꯕꯛ ꯑꯃ ꯇꯧꯖꯔꯤꯗꯣ. ꯑꯃꯈꯛ ꯇꯧꯕꯁꯤ ꯍꯧꯖꯤꯛꯇꯗꯤ ꯀꯌꯥꯁꯨ ꯆꯠꯅꯗ꯭ꯔꯦꯗ. ꯅꯨꯄꯥꯒꯤ ꯏꯃꯨꯡꯅꯗꯤ ꯏꯕꯦꯝꯃꯁꯦ ꯌꯥꯝ ꯄꯥꯝꯖꯔꯦ ꯍꯥꯏꯔꯤ. ꯑꯗꯨꯅꯅꯤ ꯂꯨꯍꯣꯡꯕ ꯊꯨꯖꯤꯜꯂꯤꯁꯦ. ꯐꯩꯗ ꯑꯗꯨꯅ. ꯀꯗꯥꯏ ꯌꯧꯈ꯭ꯔꯖꯥꯠꯅꯣꯅꯦ? ꯍꯧꯖꯤꯛꯐꯥꯎ ꯂꯥꯛꯇ꯭ꯔꯤꯁꯤꯕꯣ? ꯑꯔꯨꯕ ꯑꯣꯄꯔꯦꯁꯟꯒ ꯇꯧꯔꯖꯥꯠꯂꯥ? ꯍꯩ, ꯑꯆꯧꯕ ꯐꯣꯟ ꯇꯧꯗꯅ ꯑꯝꯇ ꯍꯪꯉꯨꯗꯅ. ꯅꯥꯏꯠ ꯗ꯭ꯌꯨꯇꯤ ꯇꯥꯈꯤꯕꯗꯥꯏ. ꯁꯣꯝꯗ ꯑꯍꯜ ꯉꯥꯏꯔ ꯂꯩꯔꯦꯅꯦ. ꯑꯩꯈꯣꯏ ꯊꯣꯏꯕꯁꯤꯗ ꯀꯔꯝꯕ ꯁꯤꯝ ꯄꯥꯏ ꯈꯪꯗꯦꯅꯦ. ꯍꯥꯟꯅꯒꯤ ꯑꯥꯒꯤ ꯅꯝꯕꯔꯗꯨꯗꯤ ꯆꯠꯇ꯭ꯔꯦ. ꯇꯣꯝꯕꯤꯒꯤ ꯅꯝꯕꯔ ꯌꯥꯎꯔꯝꯅꯤꯌꯦ ꯇꯥꯃꯣꯗ. ꯇꯧꯁꯤꯜꯂꯣ ꯑꯗꯨꯗ ꯑꯣꯏꯅ. ꯈꯤꯇꯪ ꯊꯨꯅꯕ ꯍꯥꯏꯈꯣ. ꯑꯩꯁꯨ ꯊꯕꯛ ꯌꯥꯝꯃꯤ. ꯂꯧꯕꯨꯛꯔꯣꯝꯗꯁꯨ ꯆꯠꯇꯕ ꯌꯥꯔꯣꯏ. ꯆꯠꯂꯦ. ꯁꯤꯗ ꯑꯗꯨꯝ ꯂꯥꯛꯑꯣ ꯍꯥꯏꯌꯣ. ꯑꯇꯣꯞꯄꯗ ꯑꯃꯨꯛ ꯍꯥꯏꯔꯨꯔꯅꯣꯅ. ꯍꯜꯂꯣ, ꯏꯇꯩ. ꯅꯪ ꯀꯥꯏꯗ ꯂꯩꯒꯦ? ꯕꯕꯥꯁꯤꯗ ꯉꯥꯏꯔ ꯂꯩꯔꯦꯅꯦ. ꯊꯦꯡꯉꯅꯤ ꯍꯟꯕꯗ. ꯅꯪꯁꯨ ꯌꯨꯝ ꯌꯧꯕꯒ ꯄꯣꯊꯥꯅꯕ. ꯑꯩꯗꯣ ꯌꯥꯏꯗ ꯌꯨꯝꯔꯣꯝꯗ ꯑꯣꯏꯅ ꯊꯤꯜꯍꯜꯂꯦ ꯏꯇꯩ. ꯀꯩꯕ? ꯕꯕꯥꯗ ꯐꯣꯟ ꯇꯧꯕꯅꯤ, ꯆꯠꯇꯕ. ꯏꯆꯦꯗ ꯇꯧꯕꯁꯨ ꯄꯥꯏꯗꯦ. ꯑꯩ ꯌꯥꯏꯗ ꯑꯗꯨꯝ ꯌꯨꯝ ꯐꯥꯎꯕ ꯊꯤꯜꯂꯣꯅ ꯊꯤꯜꯍꯜꯂꯦ. ꯁꯤꯗ ꯅꯪꯒꯤ ꯐꯤꯔꯣꯜ ꯂꯩꯔꯤꯗꯨꯗꯤ? ꯑꯩꯒꯤꯗꯤ ꯑꯃ ꯑꯅꯤꯗꯅꯦ. ꯑꯇꯩꯗꯤ ꯆꯦꯗꯒꯤ ꯋꯥꯏꯔꯒ ꯁꯦꯠꯄꯅꯦ. ꯑꯩꯒꯤꯗꯨꯗꯤ ꯍꯥꯞꯄꯦ. ꯕꯕꯥꯗꯣ ꯌꯨꯝꯗ ꯍꯟꯅꯕꯅ ꯍꯥꯏꯕꯤꯌꯣ. ꯑꯗꯣ ꯏꯇꯩꯅ ꯁꯥꯎꯗꯅꯕ ꯈꯔ ꯍꯥꯏꯌꯨꯀꯣ. ꯐꯔꯦ ꯑꯗꯨꯗꯤ. ꯌꯧꯕꯒ ꯄꯥꯎ ꯑꯃ ꯄꯤꯔꯛꯑꯣꯀꯣ. ꯍꯣꯏ ꯏꯇꯩ, ꯊꯝꯃꯒꯦ. ꯃꯥꯗꯤ ꯌꯨꯝ ꯌꯧꯒꯗꯧꯔꯦ ꯍꯥꯏꯅꯦ. ꯃꯆꯦꯗ ꯐꯣꯟ ꯇꯧꯕꯗ ꯄꯥꯏꯗꯦ ꯍꯥꯏꯅꯦ. ꯕꯕꯥꯒꯤꯁꯨ ꯆꯠꯇꯦꯅ ꯍꯥꯏ. ꯁꯤꯗ ꯅꯪ ꯉꯥꯏ ꯂꯩꯔꯒ. ꯀꯩꯁꯨ ꯀꯥꯏꯗꯦꯗ ꯑꯣꯖꯥ. ꯑꯗꯨꯗꯤ ꯑꯩꯁꯨ ꯊꯦꯡꯉꯅꯤ. ꯍꯟꯅꯕ ꯇꯧꯖꯔꯒꯦ. ꯋꯥꯔꯣꯏꯄꯣꯠ ꯅꯨꯃꯤꯠꯇ ꯉꯟꯇꯥꯅ ꯊꯦꯡꯅꯕ ꯍꯥꯏꯗꯨꯅꯤ. ꯍꯣꯏ, ꯁꯣꯏꯗꯅ ꯉꯟꯅ ꯂꯥꯛꯆꯒꯦ. ꯏꯇꯩꯃꯗꯣ ꯁꯥꯎꯗꯅꯕ ꯈꯔ ꯍꯥꯏꯕꯤꯌꯨꯀꯣ. ꯑꯩꯈꯣꯏꯅ ꯈꯔ ꯁꯣꯏꯈ꯭ꯔꯦ ꯑꯗꯨꯒꯤ ꯃꯇꯥꯡꯁꯦ. ꯅꯥꯎꯕꯤ, ꯅꯪꯅ ꯈꯔ ꯊꯦꯝꯃꯨꯀꯣ. ꯍꯣꯏ ꯕꯕꯥ. ꯃꯥꯒꯤꯕꯨ ꯈꯔ ꯂꯩꯔꯒ ꯑꯗꯨꯝ ꯐꯔꯗꯧꯗꯨꯕꯨ. ꯍꯧꯖꯤꯛꯇ ꯑꯉꯥꯡ ꯑꯣꯏꯔꯛꯂꯤꯕꯅꯤ. ꯑꯃꯨꯛ ꯇꯥꯔ ꯁꯥꯎꯕ ꯇꯥꯔꯤ ꯕꯕꯥ. ꯃꯌꯨꯝꯗ ꯍꯜꯂꯤꯅꯦꯗꯤ ꯈꯨꯝꯈ꯭ꯔꯦ ꯅꯨꯄꯥꯅ ꯊꯧꯔꯤꯕ ꯃꯥꯏꯀꯩꯗꯨꯗ.
ꯑꯗꯨꯃꯛ ꯍꯪꯗꯅ ꯇꯨꯃꯤꯟ ꯇꯣꯡꯂꯝꯃꯤ꯫ ꯌꯥꯔꯣꯏꯕꯤ, ꯀꯩ ꯍꯥꯏꯒꯦ? ꯀꯔꯝ ꯀꯥꯟꯗ ꯑꯃꯨꯛ ꯑꯩꯈꯣꯏꯗ ꯂꯩꯕ ꯂꯥꯛꯇꯣꯏꯅꯣ? ꯅꯪ ꯅꯌꯨꯝꯗ ꯂꯩꯈ꯭ꯔꯗꯤ ꯑꯩ ꯑꯃꯨꯛ ꯅꯥꯕ ꯍꯧꯗꯧ ꯃꯥꯜꯂꯦ꯫ ꯕꯕꯥꯒ ꯏꯃꯥꯒꯅ ꯑꯩꯕꯨ ꯍꯜꯂꯛꯇꯕ ꯌꯥꯗꯦꯅ ꯀꯧꯔꯤꯁꯤꯒꯤ ꯃꯔꯝ ꯈꯪꯉꯨꯈꯤꯒꯦ, ꯑꯗꯨꯒ ꯑꯃꯨꯛ ꯍꯥꯏꯅꯗꯨꯅ ꯂꯥꯛꯑꯒꯦ꯫ ꯑꯩ ꯅꯪ ꯂꯥꯛꯇ꯭ꯔꯤ ꯐꯥꯎꯕ ꯆꯥꯛ ꯆꯥꯔꯣꯏ, ꯏꯁꯤꯡꯗꯤ ꯊꯛꯅꯤ꯫ ꯏꯁ, ꯑꯉꯥꯡ ꯃꯆꯥ ꯃꯥꯜꯂꯤꯀꯣ? ꯐꯥꯒꯤ ꯅꯠꯇꯦ, ꯏꯁꯤꯡꯗꯤ ꯈꯧꯔꯥꯡꯂꯒ ꯑꯇꯣꯞꯄ ꯃꯍꯤꯅ ꯃꯍꯨꯠ ꯁꯤꯟꯕ ꯌꯥꯗꯦ, ꯆꯥꯛꯇꯤ ꯂꯥꯝꯃꯁꯨ ꯏꯁꯤꯡꯅ ꯃꯍꯨꯠ ꯁꯤꯟꯕ ꯌꯥꯏ꯫ ꯆꯥꯛ ꯃꯇꯝ ꯆꯥꯅ ꯆꯥꯎ, ꯃꯇꯝ ꯆꯥꯅ ꯇꯨꯝ, ꯌꯨꯅꯤꯚꯔꯁꯤꯇꯤ ꯆꯠꯇꯣꯏꯅꯤꯅ ꯅꯁꯥꯗꯣ ꯋꯥꯍꯟꯒꯅꯨ꯫ ꯋꯥꯕꯒꯤꯗꯤ ꯑꯩ ꯀꯩꯝ ꯋꯥꯗꯦꯗ꯫ ꯀꯩꯅꯣ, ꯂꯝꯕꯤ ꯑꯣꯟꯅꯔꯤ, ꯁꯤꯗ ꯍꯥꯏꯖꯤꯟꯗꯣꯏꯅꯤ꯫ ꯑꯣ, ꯃꯊꯪꯒꯤꯗꯩ ꯍꯥꯏꯖꯤꯜꯂꯁꯨ ꯌꯥꯏꯌꯦ, ꯈꯔ ꯀꯣꯏ ꯍꯥꯏꯕꯩ ꯋꯥꯅꯤ, ꯈꯔ ꯀꯣꯏꯔꯞ ꯄꯨꯅꯤꯡꯕ꯫ ꯏꯁ, ꯑꯩ ꯐꯥꯎꯕ ꯈꯪꯗꯦ꯫ ꯌꯥꯝ ꯈꯪꯉꯨꯅꯨ, ꯀꯩꯝ ꯀꯥꯟꯅꯕ ꯅꯠꯇꯦ, ꯑꯩꯅ ꯈꯪꯕꯤꯔꯤꯁꯦ ꯌꯥꯔꯕꯅꯤ꯫ ꯁꯤꯗꯩ ꯈꯔ ꯊꯧꯔꯅꯤ, ꯑꯗꯨꯒ ꯑꯗꯨꯝ ꯌꯧꯔꯅꯤ꯫ ꯅꯪꯅ ꯕꯥꯏꯛ ꯊꯧꯔꯒ ꯑꯩꯒ ꯕꯕꯥꯒꯒꯤ ꯇꯨꯡꯗ ꯏꯟꯅꯔꯛꯄꯗꯣ ꯅꯤꯡꯁꯤꯡ? ꯌꯥꯝ ꯅꯤꯡꯁꯤꯡꯉꯛꯀꯅꯨ, ꯑꯗꯨ ꯃꯌꯥꯝꯗꯨꯒꯤ ꯇꯨꯡꯗ ꯑꯋꯥꯕ ꯃꯇꯥꯡꯗꯣ ꯑꯃꯨꯛ ꯅꯤꯡꯁꯤꯡꯉꯛꯀꯅꯤ꯫ ꯑꯋꯥꯕꯗꯣ ꯅꯤꯡꯁꯤꯡꯉꯣ ꯍꯥꯏꯗꯦꯗ꯫ ꯉꯁꯤ ꯑꯩꯅ ꯅꯌꯨꯝꯗ ꯊꯤꯜꯂꯤꯁꯦ, ꯑꯩꯅ ꯅꯪ ꯑꯃꯨꯛ ꯂꯧꯕ ꯂꯥꯛꯄ ꯑꯣꯏꯖꯒꯦꯀꯣ, ꯄꯨꯟꯁꯤ ꯆꯨꯞꯄ ꯅꯪꯒꯤ ꯗ꯭ꯔꯥꯏꯚꯔ ꯑꯣꯏꯔꯁꯨ ꯑꯣꯏꯖꯔꯒꯦ ꯑꯩ꯫ ꯋꯥꯍꯩꯒꯗꯤ, ꯑꯗꯣ ꯌꯨꯝ ꯆꯪꯉꯨꯈꯤꯁꯦ, ꯅꯪꯒ ꯆꯠꯂꯦꯁꯨ ꯍꯥꯏꯈ꯭ꯔꯕꯅꯤꯅ꯫ ꯌꯥꯏꯅꯦ, ꯆꯥꯁꯨ ꯄꯤꯊꯣꯛ, ꯑꯗꯒꯤ ꯆꯥꯛꯁꯨ ꯄꯤꯖꯔꯣ, ꯅꯪꯅ ꯊꯣꯡꯕ ꯇꯥꯕ꯫ ꯀ꯭ꯂꯥꯁ ꯂꯩꯕ ꯅꯠꯇ꯭ꯔꯣ, ꯑꯗꯨ ꯅꯪꯅꯕ ꯆꯠꯂꯣ, ꯆꯥꯛꯇꯤ ꯀꯣꯟꯅ ꯆꯥꯔꯁꯨ ꯌꯥꯏ꯫ ꯍꯣꯏꯗ, ꯑꯩꯈꯣꯏꯅꯤꯒꯤ ꯃꯉꯥꯅꯤ ꯆꯥꯛꯀꯧꯕꯗ ꯄꯨꯟꯅ ꯆꯥꯕ ꯍꯥꯏꯗꯨꯅꯤ꯫ ꯌꯥꯏ꯫ ꯀꯩꯗꯧꯔꯦ? ꯑꯩ ꯂꯝꯕꯤ ꯈꯪꯉꯦ, ꯀꯩꯗꯧꯔꯒꯦ? ꯑꯗꯨꯒꯤ ꯅꯠꯇꯦ, ꯋꯥ ꯑꯃ ꯍꯥꯏꯒꯦ ꯇꯧꯕꯅꯤ꯫ ꯀꯩ ꯋꯥꯅꯣ ꯍꯥꯏꯌꯨ꯫ ꯑꯩꯅ ꯅꯪꯁꯦ ꯃꯇꯝꯗꯨꯗ ꯌꯥꯝꯗꯤ ꯅꯨꯡꯁꯤꯈꯤꯕꯅꯤꯀꯣ꯫ ꯑꯩꯗꯤ ꯍꯧꯖꯤꯛꯁꯨ ꯅꯨꯡꯁꯤꯔꯤ꯫ ꯑꯩꯁꯨ ꯅꯨꯡꯁꯤꯅ, ꯑꯗꯣ ꯅꯪ ꯑꯩꯅ ꯄꯥꯝꯗꯕ ꯑꯝꯇ ꯇꯧꯅꯨꯀꯣ, ꯑꯩꯅ ꯅꯈꯣꯏꯗ ꯂꯩꯇ꯭ꯔꯦ ꯎꯗ꯭ꯔꯦꯅ ꯆꯨꯔꯨꯞ ꯊꯛꯄ ꯌꯥꯔꯣꯏ꯫ ꯍꯣꯏꯕ, ꯊꯛꯑꯣꯏꯕ, ꯅꯈꯣꯏ ꯁꯨꯃꯥꯡ ꯇꯥꯅ ꯊꯧꯖꯤꯜꯂꯨꯔꯣ, ꯅꯠꯇ꯭ꯔꯒ ꯊꯣꯡꯒꯥꯟꯗ ꯈꯥꯝꯃꯨꯔꯣ? ꯃꯅꯨꯡꯗ ꯊꯧꯖꯤꯟꯒꯦ ꯍꯥꯏꯔꯗꯤ ꯑꯩ ꯁꯝꯕꯜ ꯆꯩꯁꯦ ꯂꯧꯊꯣꯛꯈꯤꯒꯦ, ꯈꯥꯝꯃꯣ ꯁꯤꯗ꯫ ꯑꯁ, ꯌꯥꯔꯤꯁꯦ, ꯁ꯭ꯋꯥꯏꯗ ꯑꯗꯨꯝ ꯈꯥꯝꯃꯒꯦ꯫ ꯍꯔꯥꯎꯅ ꯆꯪꯖꯔꯛꯄꯅꯤ꯫ ꯁꯨꯃꯥꯡꯗ ꯎꯅꯣꯞ ꯑꯄꯥꯛꯄ ꯎꯞꯄ ꯅꯨꯄꯥ ꯑꯃ ꯃꯣꯔꯥ ꯃꯆꯥ ꯑꯃꯗ ꯐꯝꯗꯨꯅ ꯂꯩꯔꯝꯕꯗꯨꯗ ꯑꯅꯤꯃꯛ ꯉꯛꯅ ꯌꯦꯡꯂꯝꯃꯤ꯫ ꯔꯥꯖꯕꯤꯔꯅ, ꯑꯁꯤꯕꯨ ꯀꯅꯥꯅꯣ? ꯅꯈꯣꯏ ꯃꯥꯃꯔꯣ, ꯅꯠꯇ꯭ꯔꯒ ꯅꯈꯣꯏ ꯇꯥꯃꯣꯏ ꯃꯃꯥꯟꯅꯕꯔꯣ? ꯑꯅꯣꯞꯁꯤꯅ ꯃꯃꯥꯏꯁꯦ ꯂꯣꯏ ꯈꯟꯖꯤꯜꯂꯦ ꯇꯧꯔꯤꯁꯦ꯫ ꯑꯩꯁꯨ ꯈꯪꯗꯦ꯫ ꯃꯥꯏ ꯑꯅꯣꯞ ꯃꯔꯨꯝꯗ ꯑꯩꯈꯣꯏꯅꯤ ꯂꯣꯠꯄ ꯌꯥꯔꯅꯤ꯫ ꯃꯃꯥꯏꯁꯤꯅ ꯁꯤꯀꯤꯃꯨꯛ ꯄꯥꯏ, ꯑꯗꯨꯒ ꯀꯦꯅꯤꯡꯉꯤꯕ ꯍꯥꯏꯗꯣ ꯑꯣꯏꯔ ꯃꯥꯜꯂꯦꯅꯦ꯫ ꯑꯁ, ꯇꯥꯅꯤ ꯂꯥꯛꯑꯣ, ꯇꯨꯃꯤꯟ ꯆꯪꯉꯣ, ꯏꯃꯨꯡꯗ ꯑꯣꯏꯅ ꯐꯝꯃꯣ꯫ ꯌꯥꯏꯅꯦ, ꯍꯩꯁ, ꯑꯁꯤꯗꯤ ꯑꯩꯈꯣꯏꯅꯤꯗ ꯑꯣꯏꯅ ꯌꯦꯡꯂꯤ꯫ ꯅꯈꯣꯏ ꯃꯥꯁꯨ ꯊꯣꯔꯛꯑꯦꯗꯣ꯫ ꯍꯩꯃꯥ, ꯏꯕꯨꯡꯉꯣꯁꯨ ꯌꯥꯎꯔꯛꯑꯦ꯫ ꯑꯧ ꯏꯃꯥ, ꯂꯥꯛꯇꯕꯁꯨ ꯀꯨꯏꯔꯦ, ꯃꯥ ꯊꯤꯜꯂꯛꯄ ꯑꯣꯏꯅ ꯆꯪꯉꯛꯄꯅꯤ꯫ ꯌꯥꯏ, ꯃꯅꯨꯡꯗ ꯐꯝꯃ ꯂꯥꯛꯑꯣ꯫ ꯁꯤꯗ ꯁꯨꯝ ꯐꯝꯃꯁꯅꯣ, ꯏꯕꯨꯡꯉꯣꯁꯨ ꯂꯩꯔꯤ, ꯄꯨꯟꯅ ꯋꯥꯔꯤ ꯁꯥꯖꯅꯤ꯫ ꯌꯥꯒꯗ꯭ꯔꯣ ꯌꯥꯏ? ꯌꯥꯅꯤꯌꯦ, ꯏꯁꯤꯡ ꯈꯤꯇ ꯊꯛꯀꯦꯕ, ꯑꯗꯨ ꯍꯥꯟꯅ ꯄꯤꯔꯗꯤ ꯅꯨꯡꯉꯥꯏꯅꯤꯗ꯫ ꯍꯣꯏ, ꯑꯩ ꯂꯧꯊꯣꯛꯑꯒꯦ, ꯉꯥꯏꯍꯥꯛ ꯉꯥꯏꯔꯝꯃꯣ꯫ ꯏꯕꯨꯡꯉꯣ, ꯃꯥꯒꯤ ꯃꯤꯡꯅ ꯕꯤꯕꯦꯛ ꯀꯧꯏ꯫ ꯅꯈꯣꯏ ꯂꯥꯛꯄ ꯇꯥꯟ ꯆꯥꯔꯦ꯫ ꯇꯣꯝꯕꯤꯒꯅꯦ, ꯃꯊꯪ ꯍꯞꯇꯥꯗ ꯋꯥꯔꯣꯏꯄꯣꯠ ꯄꯨꯒꯗꯣꯏꯗꯣ ꯃꯍꯥꯛꯀꯅꯤ꯫ ꯍꯥꯏ, ꯑꯩ ꯕꯤꯕꯦꯛ, ꯌꯨꯝꯁꯤꯗ ꯃꯥꯒꯁꯨ ꯁꯛ ꯈꯪꯅꯕ ꯑꯣꯏꯅ ꯂꯥꯛꯑꯝꯕꯅꯤ, ꯁꯣꯝꯅ ꯄꯨꯕꯤꯔꯛꯄ ꯌꯥꯝ ꯅꯨꯡꯉꯥꯏꯖꯔꯦ꯫ ꯑꯩꯅ ꯄꯨꯔꯛꯄ ꯅꯠꯇꯦ, ꯊꯤꯜꯂꯛꯄꯅꯤ꯫ ꯈꯣꯟꯗꯥ ꯐꯥꯎꯗꯦ꯫ ꯑꯦꯅꯤꯋꯦ, ꯀꯥꯏꯗꯦ, ꯃꯔꯤ ꯃꯇꯥ ꯑꯣꯏꯒꯗꯣꯏꯅꯤꯅ ꯁꯥꯎꯕ ꯌꯥꯕ ꯅꯠꯇꯦ꯫ ꯁꯣꯝꯁꯦ ꯀꯅꯥꯅꯦ ꯍꯥꯏꯕ? ꯏꯕꯨꯡꯉꯣ, ꯁꯤꯅ ꯅꯆꯦꯅ ꯂꯩꯕ ꯅꯨꯄꯥꯗꯨꯒꯤ ꯃꯅꯥꯎ ꯅꯨꯄꯥꯗꯣ, ꯑꯩꯈꯣꯏ ꯇꯣꯝꯕꯤꯒ ꯀ꯭ꯂꯥꯁ ꯑꯃꯠꯇꯅꯤ꯫ ꯃꯥꯅ ꯃꯦꯗꯤꯀꯦꯜ ꯑꯦꯟꯇ꯭ꯔꯥꯟꯁ ꯈꯟꯅꯕ ꯍꯣꯠꯅꯕꯗ ꯃꯇꯦꯡ ꯌꯥꯝ ꯄꯥꯡꯕꯤꯈꯤꯕ꯫ ꯌꯥꯝ ꯅꯨꯡꯉꯥꯏꯖꯔꯦ, ꯁꯣꯝꯅ ꯃꯇꯦꯡ ꯌꯥꯝ ꯄꯥꯡꯕꯤ ꯍꯥꯏꯕꯁꯦ ꯇꯥꯕꯗ꯫ ꯑꯩꯒꯤ ꯊꯧꯅꯤ꯫ ꯉꯁꯥꯏꯕꯨꯗꯤ ꯑꯩꯈꯣꯏ ꯕꯕꯥꯍꯣꯏ ꯆꯠꯂꯒ ꯑꯍꯜ ꯃꯁꯜ ꯎꯅꯔꯕꯅꯤ, ꯑꯩꯅ ꯍꯦꯟꯅ ꯎꯅꯤꯡꯕꯗꯨꯗ ꯑꯗꯨꯝ ꯂꯥꯛꯑꯕ꯫ ꯆꯥ ꯁꯧꯔꯝꯃꯅꯤ, ꯉꯥꯏꯍꯥꯛ ꯋꯥꯔꯤ ꯁꯥꯔꯝꯃꯨꯀꯣ꯫ ꯀꯩꯅꯣ ꯋꯥ ꯑꯝꯇ ꯉꯥꯡꯗ꯭ꯔꯤꯁꯤꯅ? ꯀꯩꯁꯨ ꯇꯧꯗꯦ, ꯂꯨꯍꯣꯡꯕꯗꯤ ꯃꯇꯝ ꯂꯦꯞꯄꯕꯣ? ꯅꯨꯄꯤ ꯃꯁꯥꯒꯤ ꯑꯌꯥꯕ ꯂꯧꯔꯕ ꯅꯠꯇ꯭ꯔꯣ ꯃꯇꯥꯡꯁꯤꯗ? ꯑꯍꯜ ꯃꯁꯜ ꯍꯥꯏꯅꯕꯅꯤ, ꯑꯗꯨꯒꯤ ꯃꯇꯥꯡꯗꯤ ꯑꯩ ꯊꯣꯏꯗꯣꯛꯄ ꯈꯪꯗꯦ꯫ ꯋꯥꯔꯧꯕꯤꯕ ꯌꯥꯗꯦꯕꯣ, ꯑꯗꯣ ꯂꯨꯍꯣꯡꯕꯗꯤ ꯊꯨꯖꯤꯜꯂꯅꯤ, ꯑꯩꯈꯣꯏ ꯏꯃꯨꯡꯗꯣ ꯃꯧꯒꯤ ꯃꯊꯧ ꯇꯥꯔꯕ꯫ ꯅꯨꯄꯤꯅ ꯌꯥꯗꯦ ꯍꯥꯏꯔꯗꯤ? ꯀꯩ ꯃꯔꯝꯒꯤ ꯌꯥꯗꯦ ꯍꯥꯏꯗꯣꯏꯕ? ꯑꯍꯜ ꯃꯁꯜ ꯌꯥꯅꯔꯁꯤꯗꯤ꯫ ꯑꯃꯔꯣꯝꯗ ꯑꯩꯅ ꯃꯥ ꯍꯧꯖꯤꯛ ꯎꯔꯤ, ꯊꯃꯣꯏꯅ ꯈꯣꯏꯗꯥꯕ ꯍꯥꯏꯗꯨ ꯊꯣꯛꯏ꯫ ꯑꯗꯣꯝꯒꯤ ꯈꯪꯅꯕ ꯂꯩꯇ꯭ꯔꯣ? ꯃꯤꯡꯗꯣ ꯑꯝꯇ ꯍꯥꯟꯅ ꯍꯥꯏꯕꯤꯕ ꯌꯥꯒꯗ꯭ꯔꯥ? ꯈꯪꯅꯕꯗꯤ ꯂꯩꯇꯦꯗ, ꯀꯥꯏꯗꯩꯅꯣ? ꯂꯩꯔꯝꯕ ꯑꯃꯗꯨꯁꯨ ꯋꯥꯈꯜ ꯆꯥꯟꯅꯗ꯭ꯔꯦ, ꯇꯣꯛꯅꯔꯦ꯫ ꯁꯤꯅ ꯑꯩꯈꯣꯏꯒꯤ ꯂꯨꯍꯣꯡꯕꯗ ꯏꯐꯦꯛ ꯑꯣꯏꯒꯗꯕ ꯅꯠꯇꯦꯗ꯫ ꯑꯩꯒꯤ ꯃꯤꯡ ꯔꯥꯖꯕꯤꯔ, ꯃꯌꯥꯝꯅ ꯑꯥꯔꯕꯤ ꯍꯥꯏꯅꯁꯨ ꯑꯗꯨꯝ ꯈꯪꯅꯩ, ꯏꯁꯥꯃꯛ ꯑꯣꯖꯥ ꯑꯣꯏꯔꯤ꯫ ꯑꯣ, ꯀꯩ ꯁ꯭ꯀꯨꯜꯗ ꯄꯨꯔꯤꯒꯦ, ꯅꯠꯇ꯭ꯔꯒ ꯁꯦꯀꯦꯟꯗꯔꯤꯗ ꯄꯨꯕꯤꯕ꯭ꯔꯣ? ꯑꯩꯗꯤ MUꯗ ꯄꯨꯔꯤ꯫ ꯑꯩꯁꯨ UBIꯒꯤ ꯑꯦꯁꯤꯁꯇꯦꯟꯠ ꯃꯦꯅꯦꯖꯔ ꯑꯣꯏꯔꯤ꯫ ꯂꯨꯍꯣꯡꯕ ꯍꯦꯛ ꯂꯣꯏꯕꯒ ꯃꯥꯁꯦ ꯑꯩꯅ USꯇ ꯀꯣꯏꯕ ꯄꯨꯗꯣꯏꯅꯤ꯫ ꯀꯔꯝꯕ ꯖꯒꯥꯗ?
EST, PST, CST, ahum, amasu leibudi leir. Adudi kai haino? Khanglam gadra khanbane, khangdrabo. Makhoi pungi maming New York oiradi EST chatnabane. Stern Standard Time. Sida leiba mayam sini. Kwaidai na is India ga. Adu khangdana kamain koi ba chattoino. Haute da khondado. Wa amaga haige. Ngasidi ngasi oir. Sidagidi wari pochu purani. Yaradi maga chapmina basa lepuko. Adu haibai nang kai oirige. Mabu luhonga doi banu pane. Atopa maga sum chapmina basi liam de da namina urade. Yai, ising sida leire. Kadai. Se, sina chani, si amuk thao. Aduga class nang na bahalu ko. Nang horin duty di kamain doba. Ay lobala oro. Natraga natom lakpa di dogan. Adugi am mabi bagi mathau da adabra khali. Kaino sina. Ay gi chadi. Imana pura ani ay di ay gi khakpu duna thokle. Ma theng baduda. Hoida, tawjouda. Ikoi da leira kanda nang na ay gi makha da leiba haiduni. Ay cha se tharogi. Thengani. Kitang halamagi. Hoi halo. Mina uraga yam phazade. Ibungo, nangoda haiba nattine. Yare ba yai. Se, cha se thao. Mi ka mana bahunade. Nabani ka yaron ba mari leinarige. Hoi, wangang bada jumna ngangnase. Natradi cha asaba se namai da hijilakani. Aishu wangang ba sawba loin haiba mini ko. Haima. Kaidaunari launari dia. Ibungo, se, sina nangi chani. Mana puthokta kai, imana puthore se kaigino. Aduga amana maga iga wari pot pudorabani. Mari mata oirasu sumain chatmina badi ai pamdi. Ngasai phone da babana chatmina kreta bada sawning labani. Oi mister, wangang wada mi ngang badam. Nakai ngang te yaudi. Ima hoina tumin leir se kaigino. Icha ani mak ongta sawkhinu ko. Amana malana launaba yaba nate. Phasana inkhina hainaraga loirine. Ima, ai kitang thengi halamagi. Ibo, nang ai giluhongda lakanu ko. Mari mata oirasu pamde. Ibungo, sawkhinu ne he. Aidi thamoi sengbado yam pami. Uredana, makhoi thongal da thokmina krise. Mana su thilakpaduda tawbo oiramni ne. Thile haiduna su masidi pamde deima. Ayam yaningde. Ibungo, sawba tapthaw. Ahal masel yanaduna haina singnabase arembadadi tahangan. Yaradi mathang hapta ngaidabi handak haptada adum tawraseima. Panjina pirakpa matamduda adum tawsida. Icha asidine cha thakjilu. Nupagi wahai wataduda nupida tainabasu yada masa mathanta sawningba helami. Asi nupa asiro nakhoi ahalna yam pamjaduna thazai haise. Makhoibu mami tangbro mana pangbro. Ai ama lei habse kai wena uge. Ai kasu yaroiba makhoina pangsinda sinjinba yaroi. Nang nayumda kaurise luhongbai wa soidana haidoiramni. Aina khalise soirar. Ngasi ko mi shibra punna shiminabra am tawni. As tapna ngawo ta khinimi. Yumda gamda jango. University ga chalo. Yu dum phulda thakjingi. Thawai se yam chai. Khare ingbra yingi. Wathi tawnu ko. Aduma hek tawrambadane aidi kaidogi yaw. Asigi nupa se yam thuna luhongba haidoko. Horen pauna tai chadaba tahalo. Hekta handabada kaidogi yaw. Hoiba, ai soidana haigeba. Phare, ai chalo kike. Aina phone tawrpa khudingi pairaktabada kaidogi yaw. Ai ngahakti tumgi kok yam lumi. Hoi tumjaro dubudi kyum kaide. Adu yaroibi. Nangai bu wahanu ko. Mi lei tiga khangda khai nupi isau lang bahore nupa dusu hanba ko balairamde adum phamli chak ngai ribra kaino. Tamoga nanawgadi udena. Nakhoi di more chatkiye. Nakhoi waroi pot nang nabalakani. Noi tamodo more da tari. Aishu luhongba loiraga tamoi manakta chatpa haiduni. Adum kandadi iwai haina kaurani. Hoida. Mapasu gari do sumangda thaujile. Gari he khambaga makhoi gi manakta changai. Thawoina tawira khangde. Makhong paiduna bhakti hekta tawsili. Yari jasidi. Babasu laabanina aisu hannaba tawragi. Matam se thengjile. Bank ta chattoini. Hai, chagadi thaba natro. Thakre. Thoibasu laami. Cha thaktabi adum hankre. Thenga male. Thenga mani. Ibungo. Chak charaga hanba yardi phadawni ne. Chak se yamdi chaningbani. Adu matam se chan chanadre. Babada wafam amta hijaramgi. Hekta hayune. Mari mata di oiramba yai. Ngasai rasbir haibaduga maga loina duna chatpado ai pamdi. Yumgi mina urasu yam phazade. Hoi. Adusu chum. Aisu haigi. Makhoi masel hana tinarakpa marup oibaduga mari mata oibaduga koidabagi loina bani.
ꯑꯗꯣ ꯍꯧꯖꯤꯛꯇꯤ ꯆꯍꯤ ꯑꯉꯥꯡ ꯅꯠꯇ꯭ꯔꯕꯅꯤꯅ ꯑꯎꯕ ꯃꯤꯅ ꯈꯟꯅꯤꯡꯕ ꯋꯥꯈꯜ ꯈꯟꯕ ꯌꯥꯏ ꯑꯗꯨꯒꯤ ꯍꯥꯏꯖꯕꯅꯤ ꯍꯣꯔꯦꯟꯁꯨ ꯗ꯭ꯌꯨꯇꯤ ꯆꯠꯄꯗꯣ ꯂꯧꯕ ꯂꯥꯛꯑꯣꯔꯅ ꯍꯪꯉꯝꯕꯅꯤ ꯑꯦ ꯑꯗꯣꯝꯅ ꯍꯥꯏꯅꯕ꯭ꯔꯥꯅꯦ ꯑꯩꯅ ꯊꯤꯜꯂ ꯂꯣꯏꯔꯦꯅꯦ ꯌꯥꯔꯗꯤ ꯍꯞꯇꯥ ꯑꯃꯗꯤ ꯁꯨꯇꯤ ꯂꯧꯍꯜꯂꯣ ꯍꯥꯏꯗꯤ ꯋꯥꯔꯣꯏ ꯄꯣꯠ ꯃꯌꯥ ꯐꯥꯎꯕ ꯑꯗꯨꯒꯤ ꯃꯇꯨꯡ ꯑꯃꯨꯛ ꯆꯠꯂꯁꯨ ꯂꯨꯍꯣꯡꯕꯁꯨ ꯊꯨꯖꯤꯟꯅꯕ ꯇꯧꯁꯤ ꯍꯣꯏ ꯍꯣꯏ ꯏꯆꯥꯅ ꯍꯥꯏꯕꯁꯤ ꯌꯥꯏꯗ ꯁꯨꯝ ꯂꯥꯞꯅꯕ ꯃꯔꯤ ꯂꯩꯇꯅꯕ ꯍꯥꯏꯗꯨꯅ ꯂꯥꯛꯆꯕꯅꯤ ꯂꯥꯟꯅ ꯈꯟꯅꯨꯀꯣ ꯃꯥꯏ ꯃꯁꯛꯁꯨ ꯈꯪꯉꯤ ꯍꯧꯖꯤꯛꯇꯤ ꯍꯟꯅꯕ ꯇꯧꯔꯒꯦ ꯏꯃꯥ ꯕꯕꯥ ꯑꯩꯁꯨ ꯊꯦꯡꯉꯤ ꯍꯣꯏ ꯍꯣꯏ ꯐꯖꯅ ꯍꯜꯂꯨꯀꯣ ꯅꯨꯄꯥꯗꯨ ꯍꯦꯛ ꯍꯟꯈꯤꯕꯒ ꯏꯁꯧ ꯃꯌꯦꯛ ꯁꯦꯡꯅ ꯂꯥꯡꯕ ꯍꯧꯔꯦꯗꯣ ꯁꯥꯎꯅꯤꯡꯂꯨꯔ ꯃꯥꯜꯂꯦ ꯃꯥꯒꯤ ꯃꯇꯧꯗꯨ ꯅꯤꯇꯤꯅ ꯑꯗꯨꯛ ꯌꯥꯝ ꯀ꯭ꯔꯦꯛ ꯆꯨꯕ ꯅꯨꯄꯥꯗꯨ ꯅꯠꯇ꯭ꯔꯗꯤ ꯅꯈꯣꯏ ꯀꯅꯥꯝꯇ ꯈꯪꯅꯕ ꯂꯩꯇ꯭ꯔꯕꯣ ꯑꯩ ꯂꯩꯕ ꯁꯨꯡꯉꯝ ꯉꯝꯃꯣꯏ ꯑꯗꯨꯏ ꯅꯨꯄꯥꯗꯨꯗ ꯍꯩ ꯅꯪꯒꯤꯗꯃꯛ ꯑꯩꯈꯣꯏꯅ ꯐꯅꯕ ꯁꯤꯜꯂꯤꯁꯤ ꯃꯌꯥꯝ ꯃꯥꯡꯗꯅꯦ ꯅꯪ ꯑꯩꯈꯣꯏꯕꯨ ꯌꯣꯜꯂꯒꯦ ꯍꯥꯏꯔꯣ ꯂꯩꯃꯤꯟꯅꯔꯕ ꯃꯇꯨꯡꯗ ꯅꯨꯡꯁꯤꯅꯔꯛꯄ ꯀꯌꯥꯁꯨ ꯂꯩꯔꯤꯅꯤ ꯑꯩ ꯂꯩꯃꯤꯟꯅꯕ ꯉꯝꯃꯣꯏ ꯃꯥ ꯂꯨꯍꯣꯡꯕꯁꯦ ꯌꯥꯝ ꯊꯨꯅ ꯍꯥꯏꯗꯣꯛꯄꯤꯌꯨꯀꯣ ꯑꯩ ꯁꯨꯡꯉꯝ ꯉꯝꯃꯣꯏ ꯍꯥꯏꯁꯤꯅꯤ ꯍꯧꯖꯤꯛꯄꯨ ꯋꯥꯔꯣꯏ ꯄꯣꯠ ꯄꯨꯔꯁꯦ ꯍꯥꯏꯅ ꯃꯇꯝ ꯂꯦꯞꯅꯔꯀꯥꯟꯁꯤꯗ ꯀꯔꯝꯅ ꯂꯨꯍꯣꯡꯕ ꯍꯥꯏꯗꯣꯛꯂꯨꯗꯣꯏꯅꯣꯅꯦ ꯇꯣꯝꯕꯤ ꯍꯩ ꯅꯪ ꯑꯩꯈꯣꯏꯕꯨ ꯀꯔꯤꯝꯇ ꯑꯣꯏꯅ ꯈꯟꯗꯕ ꯅꯠꯇ꯭ꯔꯣ ꯅꯪꯕꯨ ꯆꯥꯎꯅꯕ ꯌꯣꯛꯂꯨꯕ ꯑꯩꯁꯦ ꯌꯣꯟꯒꯦ ꯁꯤ ꯅꯠꯇ꯭ꯔꯣ ꯕꯕꯥ ꯅꯆꯥꯒꯤꯁꯨ ꯃꯇꯝ ꯈꯔ ꯄꯤꯌꯨ ꯅꯆꯤꯟꯅ ꯊꯣꯛꯅ ꯅꯪꯒꯤ ꯈꯪꯅꯕ ꯃꯤ ꯂꯩꯕ꯭ꯔꯥ ꯍꯪꯕꯗꯅ ꯀꯔꯤꯃꯠꯇ ꯈꯨꯝꯗ꯭ꯔꯒ ꯍꯧꯖꯤꯛꯇ ꯋꯥ ꯂꯣꯏꯔꯀꯥꯟꯗ ꯅꯪꯅ ꯍꯥꯏꯔꯤꯁꯤꯕꯨ ꯀꯔꯤꯅꯣ ꯇꯣꯝꯕꯤ ꯃꯤꯅ ꯍꯥꯏꯔꯝꯃꯤꯗꯨꯁꯨ ꯆꯨꯝꯗ꯭ꯔꯣ ꯅꯠꯇ꯭ꯔꯗꯤ ꯅꯪ ꯊꯣꯏꯕꯒꯤ ꯒꯥꯔꯤꯗ ꯇꯣꯡꯗꯨꯅ ꯆꯠꯄꯗꯨ ꯄꯥꯝꯃꯤꯔꯣ ꯃꯤꯒꯤꯗꯤ ꯅꯨꯄꯥꯅꯤ ꯈꯔ ꯉꯥꯡꯅꯔꯁꯨ ꯀꯩꯁꯨ ꯀꯥꯏꯗꯦ ꯍꯥꯏꯁꯨ ꯍꯥꯏꯕꯅꯤ ꯇꯣꯝꯕꯤ ꯅꯈꯣꯏ ꯑꯉꯥꯡ ꯅꯠꯇ꯭ꯔꯦ ꯑꯃꯔꯣꯝꯗ ꯃꯔꯤ ꯃꯇꯥꯅꯤ ꯃꯤꯅ ꯐꯠꯇꯅ ꯁꯟꯗꯣꯛꯄ ꯍꯥꯏꯕꯁꯦ ꯌꯥꯝ ꯐꯖꯕ ꯅꯠꯇꯦ ꯏꯃꯥ ꯑꯩ ꯂꯨꯍꯣꯡꯕ ꯁꯨꯡꯉꯝ ꯉꯝꯃꯣꯏꯀꯣ ꯅꯪ ꯉꯝꯂꯣꯏ ꯍꯥꯏꯕ ꯅꯠꯇ꯭ꯔꯣ ꯑꯩꯒꯤꯗꯤ ꯋꯥ ꯂꯦꯞꯈ꯭ꯔꯦ ꯄꯤꯅꯤ ꯍꯥꯏꯈ꯭ꯔꯦ ꯄꯤꯔꯅꯤ ꯅꯪ ꯀꯩꯗꯧꯒꯦ ꯍꯥꯏꯕ ꯉꯁꯤꯗꯒꯤ ꯌꯨꯝꯒꯤ ꯋꯥꯡꯃꯁꯨ ꯆꯠꯄ ꯌꯥꯔꯣꯏ ꯑꯩ ꯍꯣꯁꯄꯤꯇꯥꯜ ꯆꯠꯇꯕ ꯌꯥꯔꯣꯏ ꯁꯨꯇꯤ ꯂꯧꯕ ꯇꯥꯔꯦꯗꯅ ꯍꯥ ꯃꯈꯣꯏꯅ ꯇꯧꯔꯤꯕ꯭ꯔꯣ ꯑꯩꯅ ꯄꯥꯝꯗꯕ ꯄꯨꯟꯁꯤꯒꯤ ꯇꯧꯒꯦ ꯈꯟꯒꯅꯨ ꯕꯕꯥ ꯄ꯭ꯂꯤꯖ ꯑꯩꯒꯤ ꯋꯥꯁꯦ ꯑꯝꯇ ꯇꯥꯕꯤꯌꯣ ꯑꯩ ꯂꯨꯍꯣꯡꯕ ꯉꯝꯈꯤꯔꯣꯏꯕ ꯅꯪꯒꯤ ꯋꯥ ꯑꯩꯅ ꯇꯥꯗꯧꯕ ꯅꯠꯇꯦꯅꯦ ꯃꯃꯥ ꯅꯆꯥꯅꯨꯄꯤꯒꯤ ꯐꯣꯟꯗꯨ ꯂꯧꯁꯤꯜꯂꯨ ꯃꯥꯅ ꯑꯩꯈꯣꯏꯕꯨ ꯑꯉꯥꯡ ꯃꯆꯥ ꯁꯥꯟꯅꯕꯒꯨꯝ ꯁꯥꯟꯅꯕ ꯌꯥꯕ ꯅꯠꯇꯦꯅꯦ ꯇꯣꯝꯕꯤꯌꯥ ꯀꯗꯥꯏ ꯅꯪꯒꯤ ꯐꯣꯟꯗꯣ ꯅꯈꯣꯏꯒꯤ ꯐꯣꯟꯗꯣ ꯑꯗꯨꯝ ꯄꯥꯏꯖꯧ ꯑꯩꯅ ꯑꯃꯈꯛ ꯄꯥꯏꯕꯗ ꯌꯦꯡꯁꯤꯜꯂꯛꯀꯅꯨ ꯍꯩ ꯑꯩꯒꯤ ꯈꯨꯄꯥꯛ ꯆꯥꯔꯀꯥꯟꯗ ꯅꯪ ꯁꯣꯏꯗꯅ ꯈꯪꯗꯣꯏꯅꯤ ꯅꯪꯅ ꯍꯣꯜꯂꯤꯕ ꯁꯣꯔꯗꯣ ꯑꯩ ꯈꯪꯉꯤꯅꯦ ꯈꯪꯗꯕ ꯅꯠꯇꯦꯅꯦ ꯃꯃꯥ ꯂꯨꯍꯣꯡꯕ ꯊꯨꯖꯤꯟꯁꯦ ꯍꯥꯏꯅ ꯄꯥꯎ ꯄꯤꯈꯤꯒꯦ ꯋꯥꯔꯣꯏ ꯄꯣꯠ ꯍꯞꯇꯥꯒ ꯉꯥꯏꯔꯣ ꯅꯣꯡ ꯅꯤꯅꯤꯁꯤꯗ ꯇꯧꯅꯤ ꯍꯣꯏ ꯑꯩ ꯅꯣꯏꯅ ꯊꯥꯖꯕ ꯅꯨꯄꯥꯗꯨꯗ ꯌꯨꯝ ꯁꯨꯡꯄꯥꯟ ꯄꯥꯜꯂꯣꯏ ꯇꯣꯝꯕꯤ ꯑꯗꯣꯝꯅ ꯀꯞꯀꯅꯨꯁꯦ ꯏꯃꯥ ꯌꯦꯡꯕ ꯉꯝꯗꯦ ꯅꯪꯒꯤ ꯐꯅꯕꯅꯦ ꯑꯩꯈꯣꯏꯅ ꯁꯤꯜꯂꯤꯁꯦ ꯑꯩꯒꯤ ꯐꯅꯕ ꯁꯤꯟꯕꯗ ꯑꯩꯒꯤ ꯑꯄꯥꯝꯕ ꯍꯪꯕꯤꯗ꯭ꯔꯤꯁꯦ ꯀꯩꯒꯤꯅꯣ